ꯃꯁꯤꯒꯤ ꯑꯣꯏꯕ ꯂꯦꯇꯦꯁ ꯑꯞꯗꯦꯠ ꯈꯔ ꯊꯝꯖꯒꯦ꯫ ꯏꯟꯗꯤꯌꯥꯒꯤ ꯑꯣꯏꯅ ꯍꯧꯖꯤꯛ ꯐꯥꯎꯕꯗ ꯍ꯭ꯌꯨꯃꯦꯟ ꯅꯦꯇꯥ ꯅꯤꯑꯣ ꯚꯥꯏꯔꯁ HMPVꯒꯤ ꯀꯦꯁ 13 ꯁꯨꯈ꯭ꯔꯦ꯫ ꯏꯟꯗꯤꯌꯥꯒꯤ ꯑꯣꯏꯅ ꯍꯧꯖꯤꯛ ꯐꯥꯎꯕꯗ ꯍ꯭ꯌꯨꯃꯦꯟ ꯅꯦꯇꯥ ꯅꯤꯑꯣ ꯚꯥꯏꯔꯁ HMPVꯒꯤ ꯀꯦꯁ 13 ꯁꯨꯈ꯭ꯔꯦ꯫ ꯍꯥꯏꯔꯤꯕ ꯀꯦꯁ ꯑꯁꯤ ꯕꯦꯡꯒꯂꯣꯔ 2, ꯒꯨꯖꯔꯥꯠ 1, ꯆꯦꯟꯅꯥꯏ 2, ꯀꯣꯜꯀꯇꯥ 3, ꯅꯥꯄꯨꯔ 2 ꯑꯃꯗꯤ ꯃꯨꯝꯕꯥꯏ 1ꯅꯤ ꯍꯥꯏꯅ ꯄꯥꯎ ꯑꯁꯤꯅ ꯃꯈꯥ ꯇꯥꯔꯤ꯫ ꯁꯦꯀ꯭ꯌꯨꯔꯤꯇꯤꯒꯤ ꯑꯄꯨꯟꯕ ꯀꯝꯕꯥꯏꯟ ꯇꯤꯝꯅ ꯆꯨꯔꯆꯥꯟꯄꯨꯔ ꯗꯤꯁꯇ꯭ꯔꯤꯛꯇ ꯊꯥꯔꯝꯕ ꯄꯣꯄꯤ ꯄꯥꯝꯕꯤꯁꯤꯡ ꯌꯥꯟꯊꯠꯇꯨꯅ ꯃꯥꯡꯍꯟꯈ꯭ꯔꯦ꯫ ꯃꯅꯤꯄꯨꯔ ꯄꯨꯂꯤꯁ, 37 ꯑꯁꯥꯝ ꯔꯥꯏꯐꯜ, ꯐꯣꯔꯦꯁꯠ ꯗꯤꯄꯥꯔꯠꯃꯦꯟꯠ ꯑꯃꯗꯤ ꯑꯦꯖꯨꯀꯦꯇꯤꯚ ꯃꯦꯖꯤꯁꯇ꯭ꯔꯦꯠꯀꯤ ꯑꯄꯨꯟꯕ ꯀꯝꯕꯥꯏꯟ ꯇꯤꯝꯅ ꯆꯨꯔꯆꯥꯟꯄꯨꯔ ꯗꯤꯁꯇ꯭ꯔꯤꯛꯀꯤ ꯁꯉꯥꯏꯀꯣꯠ ꯄꯨꯂꯤꯁ ꯁ꯭ꯇꯦꯁꯟ ꯃꯅꯨꯡ ꯆꯟꯅ ꯂꯩꯕ ꯍꯥꯎꯄꯤ ꯃꯣꯂꯦꯟ ꯆꯤꯡꯁꯥꯡꯗ ꯊꯥꯔꯝꯕ ꯄꯣꯄꯤ ꯂꯝ ꯑꯦꯀꯔꯁ 3 ꯌꯥꯟꯊꯠꯇꯨꯅ ꯃꯥꯡꯍꯟꯈꯤꯕꯒ ꯂꯣꯏꯅꯅ ꯄꯣꯄꯤ ꯄꯣꯠ 10 ꯁꯥꯏꯖ ꯇꯧꯈ꯭ꯔꯦ ꯍꯥꯏꯔꯤ꯫ ꯄꯣꯄꯤ ꯑꯁꯤꯕꯨ ꯊꯥꯕꯗ ꯆꯩꯅꯔꯤꯕꯁꯤꯡ ꯃꯁꯛ ꯃꯃꯤꯡ ꯈꯪꯗꯣꯛꯅꯕ FIR ꯑꯃ ꯔꯦꯖꯤꯁꯇꯔ ꯇꯧꯈ꯭ꯔꯦ ꯍꯥꯏꯔꯤ꯫ KCP ꯇꯦꯕꯪꯉꯥꯟꯕꯒꯤ ꯑꯦꯛꯇꯤꯚ ꯀꯦꯗꯔ 2 ꯃꯅꯤꯄꯨꯔ ꯄꯨꯂꯤꯁꯅ ꯐꯥꯒꯠꯈ꯭ꯔꯦ꯫ ꯁꯨꯒꯨꯅꯨ, ꯆꯥꯏꯔꯦꯟ ꯑꯃꯗꯤ ꯀꯛꯆꯤꯡ ꯈꯨꯅꯧ ꯑꯦꯔꯤꯌꯥꯗ ꯑꯥꯏꯟꯅ ꯌꯥꯗꯕ ꯃꯑꯣꯡꯗ ꯁꯟꯈꯥꯏ ꯊꯨꯝꯈꯥꯏ ꯇꯧꯕꯗ ꯆꯩꯅꯕꯅꯤ ꯍꯥꯏꯕ ꯑꯥꯏꯟꯅ ꯊꯤꯡꯈ꯭ꯔꯕ ꯂꯥꯜꯍꯧ ꯂꯨꯞ KCP ꯇꯦꯕꯪꯉꯥꯟꯕꯒꯤ ꯑꯦꯛꯇꯤꯚ ꯀꯦꯗꯔ 2 ꯃꯅꯤꯄꯨꯔ ꯄꯨꯂꯤꯁꯗ ꯀꯛꯆꯤꯡ ꯗꯤꯁꯇ꯭ꯔꯤꯛꯀꯤ ꯃꯅꯨꯡ ꯆꯟꯅ ꯂꯩꯕ ꯂꯥꯡꯃꯩꯗꯣꯡ ꯑꯦꯔꯤꯌꯥꯗ ꯐꯥꯒꯠꯄ ꯉꯝꯈ꯭ꯔꯦ ꯍꯥꯏꯔꯤ꯫ ꯄꯨꯂꯤꯁꯅ ꯐꯥꯔꯕ ꯃꯤꯑꯣꯏ ꯑꯗꯨꯒꯤ ꯃꯃꯤꯡ ꯃꯌꯥꯡꯂꯪꯕꯝ ꯁꯅꯥꯊꯣꯏ ꯁꯤꯡꯍ ꯆꯍꯤ 30 ꯑꯃꯗꯤ ꯁꯅꯁꯝ ꯁꯨꯔꯦꯁ ꯁꯤꯡꯍ ꯆꯍꯤ 28 ꯀꯧꯏ ꯍꯥꯏꯔꯤ꯫ ꯃꯅꯤꯄꯨꯔꯒꯤ ꯑꯣꯏꯅ ꯃꯤꯑꯣꯏ 10ꯅ ꯁꯥꯕ ꯍ꯭ꯌꯨꯃꯦꯟ ꯅꯦꯇꯥ ꯅꯤꯑꯣ ꯚꯥꯏꯔꯁ HMPV ꯃꯣꯅꯤꯇꯔꯤꯡ ꯀꯃꯤꯇꯤ ꯑꯃ ꯁꯦꯝꯈ꯭ꯔꯦ꯫ ꯃꯅꯤꯄꯨꯔ ꯒꯚꯔꯅꯔꯒꯤ ꯑꯌꯥꯕ ꯑꯃ ꯂꯧꯔꯕ ꯃꯇꯨꯡ ꯃꯤꯑꯣꯏ 10ꯅ ꯁꯥꯕ ꯍ꯭ꯌꯨꯃꯦꯟ ꯅꯦꯇꯥ ꯅꯤꯑꯣ ꯚꯥꯏꯔꯁ HMPVꯒꯤ ꯃꯣꯅꯤꯇꯔꯤꯡ ꯀꯃꯤꯇꯤ ꯑꯃ ꯁꯦꯝꯈ꯭ꯔꯦ ꯍꯥꯏꯔꯤ꯫ ꯅꯥꯀꯟ ꯑꯃꯔꯣꯝꯗ ꯃꯅꯤꯄꯨꯔ ꯌꯥꯎꯅ ꯇꯣꯉꯥꯟ ꯇꯣꯉꯥꯟꯕ ꯍꯣꯁꯄꯤꯇꯥꯜꯁꯤꯡꯗ ꯃꯣꯛ ꯗ꯭ꯔꯤꯜ ꯄꯥꯡꯊꯣꯛꯈꯤꯕꯒ ꯂꯣꯏꯅꯅ ꯗꯤꯁꯇ꯭ꯔꯤꯛ ꯈꯨꯗꯤꯡꯃꯛꯀꯤ ꯁꯔꯚꯤꯂꯦꯟꯁꯁꯤꯡ ꯑꯦꯂꯔꯠꯇ ꯂꯩꯅꯕꯁꯨ ꯈꯪꯍꯟꯈ꯭ꯔꯦ ꯍꯥꯏꯅ ꯄꯥꯎ ꯑꯁꯤꯅ ꯃꯈꯥ ꯇꯥꯔꯤ꯫ ꯉꯁꯤ ꯑꯌꯨꯛ ꯖꯨꯟꯇꯥꯒꯤ ꯀꯦꯝꯞ ꯊꯨꯒꯥꯏꯔꯒ KIAꯒ KNABꯒꯅ ꯂꯧꯔꯛꯂꯤꯕ ꯈꯨꯠꯂꯥꯏꯁꯤꯡ ꯑꯗꯨ ꯑꯗꯨꯛꯀꯤ ꯃꯇꯤꯛ ꯑꯐꯕ ꯃꯈꯜꯒꯤ ꯈꯨꯠꯂꯥꯏ ꯌꯥꯎꯔꯦ꯫ ꯃꯁꯤꯡꯁꯨ ꯌꯥꯝ ꯌꯥꯝꯃꯤ꯫ ꯁꯨꯡꯁꯣꯏ ꯁꯣꯏꯗꯅ ꯃꯩꯇꯩꯗ ꯂꯥꯟꯗꯥꯕꯗ ꯁꯤꯖꯤꯟꯅꯔꯛꯂꯅꯤ꯫ ꯂꯥꯏꯊꯣꯛꯀꯅꯨꯀꯣ ꯈꯨꯟ ꯉꯥꯛꯂꯤꯕꯁꯤꯡ ꯑꯃꯗꯤ ꯏꯔꯩꯆꯥ ꯄꯨꯝꯅꯃꯛꯁꯨ ꯍꯥꯏꯅ ꯑꯔꯥꯝꯕꯥꯏ ꯇꯦꯡꯒꯣꯟꯒꯤ PRO ꯔꯣꯕꯤꯟ ꯃꯉꯥꯡ ꯈꯣꯏꯔꯥꯛꯄꯝꯅ ꯊꯝꯃꯛꯂꯤ꯫ ꯀꯨꯀꯤꯂꯦꯟ ꯄꯤꯕ ꯌꯥꯔꯣꯏ, ꯖꯣꯂꯦꯟ ꯑꯣꯏꯅ ꯄꯤꯒꯗꯕꯅꯤ ꯍꯥꯏꯗꯅ ꯁꯤꯟꯖꯣꯟꯗ ꯔꯦꯂꯤ ꯆꯠꯈ꯭ꯔꯦ꯫ ꯂꯥꯟꯖꯦꯟꯅꯔꯛꯄ ꯀꯨꯀꯤꯁꯤꯡꯅ ꯃꯈꯣꯏꯒꯤ ꯂꯣꯟꯗ ꯅꯍꯥ ꯅꯨꯄꯤ ꯑꯅꯤꯁꯦ ꯃꯨꯜꯍꯧꯔꯁꯤꯔ ꯍꯥꯏꯅꯈꯤ꯫ ꯌꯨꯝꯗ ꯂꯣꯏꯖꯔꯛꯄ ꯉꯥꯅꯨ ꯌꯦꯟ ꯈꯔ ꯌꯥꯎꯔꯛꯄꯗꯨꯁꯨ ꯃꯈꯣꯏꯅ ꯂꯝꯕꯤꯗ ꯃꯨꯜꯂꯒ ꯂꯧꯍꯧꯈꯤ꯫ ꯅꯥꯒꯥ ꯅꯨꯄꯤ ꯑꯃ ꯌꯨꯝ ꯁꯥꯕ ꯌꯥꯔꯣꯏ ꯍꯥꯏꯅ ꯀꯨꯀꯤ ꯅꯨꯄꯥ ꯃꯌꯥꯝꯅ ꯐꯨꯔꯛꯄꯗꯒꯤ ꯅꯥꯒꯥ ꯃꯌꯥꯝꯅ ꯕꯟ ꯇꯧꯕꯗꯒꯤ ꯀꯨꯀꯤꯁꯤꯡ ꯂꯥꯟꯖꯦꯟꯅꯕ ꯍꯧꯅꯔꯦ꯫ ꯃꯅꯤꯄꯨꯔ ꯂꯥꯟ ꯈꯨꯟꯉꯥꯛꯄꯁꯤꯡ, NIA ꯑꯃꯁꯨꯡ CBIꯒꯤ ꯀꯦꯁꯁꯤꯡꯅ ꯅꯝꯕꯣ ꯄꯣꯔꯦ꯫ ꯀꯨꯀꯤꯒꯤ ꯂꯨꯆꯤꯡꯕꯁꯤꯡꯅ ꯄꯨꯡ 24ꯒꯤ ꯃꯅꯨꯡꯗ ꯂꯥꯜꯂꯦ ꯍꯥꯏꯖꯒꯗꯕꯅꯤ꯫ ꯂꯤꯌꯥꯡꯃꯩ ꯅꯥꯒꯥ ꯀꯥꯎꯟꯁꯤꯜ ꯀꯨꯀꯤꯒꯤ ꯕꯪꯀꯔ ꯁꯥꯅꯕ ꯋꯥ ꯍꯣꯟꯕ ꯍꯧꯈ꯭ꯔꯦ꯫ ꯒꯥꯔꯤ ꯑꯃ ꯂꯝꯕꯤꯗ ꯇꯌꯥꯔ ꯄꯥꯏꯊꯣꯛꯈ꯭ꯔꯦ꯫ ꯂꯣꯀꯦꯁꯟ ꯁꯤꯡꯍꯥꯠ ꯒꯚꯔꯟꯃꯦꯟꯠꯒꯤ ꯃꯥꯏꯀꯩꯗꯒꯤ ꯀꯩꯝꯇ ꯂꯥꯟꯗꯦ꯫ ꯃꯩꯇꯩꯅ ꯁꯦꯗꯨꯜ ꯇ꯭ꯔꯥꯏꯕ ꯁ꯭ꯇꯦꯇꯁ ꯗꯤꯃꯥꯟꯗ ꯇꯧꯔꯨꯕꯗꯒꯤ ꯊꯣꯛꯈꯤꯕ ꯏꯔꯥꯡꯅꯤ꯫ ꯁꯤꯑꯦꯝ ꯈꯨꯟꯉꯥꯛꯄ 3 ꯀꯣꯟꯅ ꯕꯦꯟ ꯄꯤꯈ꯭ꯔꯦ꯫